ꯍꯥꯎꯅ ꯆꯥꯕꯅ ꯊꯤꯕ꯫ ꯑꯩꯈꯣꯏ ꯅꯦꯇꯣꯟꯁꯨ꯫ ꯀꯩ ꯉꯥꯅꯣ? ꯕꯥꯎ꯫ ꯑꯩꯈꯣꯏ ꯁꯤꯗꯗꯤ ꯃꯌꯥꯟ ꯍꯥꯞꯇ꯭ꯔꯗꯤ ꯍꯥꯎꯇꯦ꯫ ꯉꯥ ꯊꯣꯡꯕꯗ ꯃꯌꯥꯟ ꯅꯠꯇ꯭ꯔ ꯍꯧꯖꯤꯛꯇꯤ ꯍꯋꯥꯏ ꯄꯟꯊꯥꯅꯤ, ꯍꯋꯥꯏ ꯄꯟꯊꯥꯅꯤꯅꯅꯦ꯫ ꯈꯤꯇꯪ ꯍꯧꯖꯤꯛ ꯍꯥꯞꯇ꯭ꯔꯗꯤ ꯃꯔꯣꯏ ꯃꯈꯣꯡ ꯉꯥ ꯍꯥꯞꯄ, ꯃꯊꯨꯝ ꯈꯔ ꯍꯥꯞꯄ, ꯑꯗꯩ ꯇꯣꯃꯦꯇꯣꯁꯨ ꯌꯥꯝ ꯍꯥꯞꯇꯕ ꯉꯥ ꯊꯣꯡꯕꯁꯦ꯫ ꯇꯣꯃꯦꯇꯣ ꯌꯥꯝ ꯍꯥꯞꯄ ꯍꯥꯎꯇꯦ, ꯉꯥ ꯍꯤꯟꯖꯥꯡ ꯆꯝꯊꯩꯌꯦꯕ꯫ ꯐꯖꯅꯁꯨ ꯍꯥꯎꯇꯣꯛꯑ ꯁꯨꯝ ꯍꯤꯟꯖꯥꯡ ꯑꯗꯨꯝ ꯆꯝꯊꯔꯕ꯫ ꯆꯝꯃꯦ, ꯆꯝꯃꯦ꯫ ꯑꯗꯨꯅꯅꯦ꯫ ꯑꯗꯨ ꯑꯣꯏꯁꯨ ꯈꯖꯤꯛ ꯈꯖꯤꯛ ꯈꯔ ꯑꯥꯂꯨ ꯈꯔ, ꯍꯋꯥꯏ ꯃꯔꯨ ꯈꯔ ꯍꯥꯞꯇ꯭ꯔꯗꯤ ꯍꯥꯎꯇꯦ꯫ ꯍꯥꯞꯄꯒꯅꯦ꯫ ꯃꯌꯥꯝꯁꯤꯅ ꯌꯣꯡꯆꯥꯛꯅꯤ, ꯃꯇꯝꯒꯤ ꯌꯣꯡꯆꯥꯛ꯫ ꯃꯔꯨꯝ ꯆꯪꯗꯕꯗꯣ ꯈꯣꯠꯂꯒ ꯁꯤꯡꯖꯨ ꯇꯧꯅꯕ꯫ ꯌꯣꯡꯆꯥꯛꯁꯦ ꯂꯩꯔꯦ꯫ ꯑꯗꯩ ꯁꯤꯒꯅ ꯑꯆꯪꯕ ꯂꯩꯔꯦ꯫ ꯑꯆꯪꯕ꯫ 11ꯔ ꯀꯩꯅꯣ ꯄꯥꯜꯂꯦꯕ꯫ ꯀꯌꯥ ꯄꯤꯔꯤꯕ? ꯂꯨꯄꯥ, ꯁꯤꯒꯤ ꯑꯁꯥꯡꯕꯁꯦ 11ꯗ? ꯍꯣꯡꯉꯦ ꯑꯗꯨꯗꯤ꯫ ꯃꯅꯤꯄꯨꯔꯗ ꯃꯣꯏꯅ ꯃꯔꯤꯒꯗ ꯀꯌꯥꯅꯣ ꯍꯥꯏꯅꯦ ꯑꯗꯣ꯫ ꯂꯨꯄꯥ 10, 10 ꯇꯀꯥ ꯇꯥꯔꯦ꯫ ꯅꯦꯇꯣꯟꯅ ꯆꯥꯛ ꯆꯥꯔꯁꯨ ꯋꯥꯏꯌꯦ꯫ ꯑꯗꯨꯅ ꯅꯨꯡꯗꯥꯡꯁꯦ, ꯍꯧꯖꯤꯛ ꯅꯨꯡꯗꯥꯡꯅꯦꯕ꯫ ꯄꯨꯡ 7:30ꯃꯨꯛ ꯇꯥꯔꯦ꯫ ꯑꯩꯈꯣꯏ ꯆꯥꯛ ꯆꯥꯔ ꯆꯠꯂꯁꯦꯅ ꯆꯥꯛ ꯆꯥꯒꯦ ꯇꯧꯔꯤ꯫ ꯌꯣꯡꯆꯥꯛ ꯈꯣꯏꯃꯤꯅꯦ꯫ ꯌꯣꯡꯆꯥꯛꯁꯦ ꯁꯤꯡꯖꯨ ꯇꯧꯔꯤꯕ꯫ ꯅꯦꯇꯣꯟ ꯍꯥꯏꯕ ꯌꯣꯡꯆꯥꯛꯁꯤꯃ ꯂꯧꯔꯅꯤꯅꯦ ꯁꯦ꯫ ꯌꯣꯡꯆꯥꯛꯁꯤꯃ ꯂꯧꯔꯅꯤ꯫ ꯑꯗꯩ ꯉꯥ ꯑꯃ ꯊꯣꯡꯉꯦ, ꯁꯤꯃ ꯁꯤꯡꯖꯨ ꯇꯧꯔꯅꯤ꯫ ꯉꯁꯤ ꯑꯩꯈꯣꯏ ꯅꯦꯇꯣꯟ ꯆꯥꯛ ꯆꯥꯔ ꯆꯠꯇꯣꯔꯦ꯫ ꯀꯩꯅꯣ ꯍꯥꯏꯗ ꯆꯥꯛꯁꯦ ꯈꯥꯝꯃꯦꯕ ꯅꯨꯡꯗꯥꯡ ꯃꯇꯝꯁꯦ꯫ ꯆꯥꯛ ꯆꯥꯔ ꯆꯠꯈ꯭ꯔꯣ ꯍꯥꯏꯅ꯫ ꯑꯗꯨꯅ ꯆꯥꯔ ꯆꯠꯇꯣꯔꯦ꯫ ꯑꯗꯨꯝ ꯒ꯭ꯔꯨꯞꯇ ꯑꯗꯨꯝ ꯍꯥꯏꯔꯣ, ꯍꯌꯦꯡ ꯃꯤꯇꯤꯡꯁꯦ ꯑꯣꯏꯔꯔꯣꯏꯌꯦ꯫ ꯍꯋꯥꯏ ꯃꯔꯨꯒ ꯕꯥꯎꯒ ꯊꯣꯡꯗꯣꯏ ꯃꯥꯜꯂꯦꯀꯣ? ꯁꯤ ꯍꯥꯎꯗꯤ ꯍꯥꯎꯅꯤꯍꯦ꯫ ꯍꯋꯥꯏ ꯃꯔꯨ ꯕꯥꯎꯒ ꯊꯣꯡꯗꯣꯏꯅꯤ꯫ ꯁꯤ ꯉꯥ ꯂꯩꯔꯦ꯫ ꯁꯤꯒꯅ ꯏꯁꯤꯡ ꯁꯥꯍꯜꯂꯤ ꯃꯥꯜꯂꯦ꯫ ꯅꯦꯇꯣꯟꯅꯤ꯫ ꯊꯕꯛꯁꯦ ꯀꯟꯈ꯭ꯔ ꯄꯣꯠꯅꯤ, ꯃꯥꯏꯀꯩ ꯑꯃꯗ ꯐꯣꯟ, ꯃꯥꯏꯀꯩ ꯑꯃꯗ ꯈꯨꯠ ꯑꯃ, ꯁꯥꯟꯇꯤ ꯂꯩ ꯄꯣꯟꯇꯦ꯫ ꯑꯣ, ꯍꯌꯦꯡ ꯃꯤꯇꯤꯡ ꯍꯥꯏꯌꯦꯕ꯫ ꯁꯤ ꯂꯣꯀꯦꯜ ꯉꯥꯔ ꯅꯦꯇꯣ? ꯑꯣ, ꯂꯣꯀꯦꯜꯅꯤ꯫ ꯑꯣ, ꯃꯆꯨ ꯌꯥꯕꯒ꯫ ꯑꯩꯅ ꯄꯥꯎ ꯇꯥꯏ, ꯅꯪ ꯗꯥꯔꯖꯤꯂꯤꯡꯗ ꯀꯣꯏ ꯆꯠꯇꯣꯔꯦ ꯍꯥꯏꯅꯦ꯫ ꯍꯣꯏ, ꯑꯉꯥꯡ ꯑꯩꯈꯣꯏ ꯏꯅꯥꯎꯄꯤꯒꯤ ꯃꯆꯥꯅꯨꯄꯤ ꯑꯃ, ꯏꯆꯦ ꯃꯆꯥꯅꯨꯄꯤ ꯑꯃ ꯃꯦꯇ꯭ꯔꯤꯛ ꯊꯥꯔꯤꯑꯕ꯫ ꯃꯣꯏ ꯂꯣꯏꯔꯒ ꯀꯣꯏꯕ ꯄꯨꯕꯤꯅꯤ ꯍꯥꯏꯅ ꯏꯅꯥꯎꯄꯤꯅ ꯍꯥꯏꯕꯅꯦ꯫ ꯑꯁ꯫ ꯆꯦ, ꯅꯪꯁꯨ ꯍꯌꯦꯡ ꯆꯠꯄ ꯀꯣꯏꯕꯁꯦ ꯐꯔꯛ ꯑꯃ ꯏꯇꯥ ꯇꯥꯏ꯫ ꯀꯣꯏꯍꯧꯁꯤ, ꯏꯊꯟꯇ ꯀꯣꯏꯅꯤꯡꯉꯥꯏꯗ ꯀꯣꯏ ꯌꯥꯕ꯭ꯔꯥ ꯑꯗꯣ? ꯍꯣꯏꯅꯦ, ꯍꯣꯏꯅꯦ꯫ ꯌꯥꯏꯌꯦ꯫ ꯆꯠꯍꯧꯔꯁꯤ꯫ ꯌꯥꯝ ꯅꯨꯡꯉꯥꯏ ꯋꯥꯔꯤꯅꯦ ꯅꯣꯏ ꯍꯟꯗꯛꯀꯤꯁꯤꯗꯤ꯫ ꯇꯤꯀꯦꯠ ꯀꯛꯊꯠꯂꯒ ꯑꯞ ꯗꯥꯎꯟ꯫ ꯄꯣꯠ ꯈꯔ ꯃꯔꯥꯡ ꯀꯥꯏꯔꯦ ꯃꯥꯅꯦ ꯑꯩꯈꯣꯏꯅ ꯇꯧꯔꯤꯁꯦ ꯄꯣꯠ꯫ ꯀꯣꯏꯅꯤꯡꯉꯗꯤ ꯄꯣꯠ ꯃꯔꯥꯡ ꯀꯥꯏꯔꯦ꯫ ꯑꯃ ꯇꯧꯕ, ꯑꯩꯈꯣꯏꯒꯤ ꯃꯥ ꯆꯠꯄꯗ ꯈꯣꯡꯎ ꯐꯕ꯫ ꯃꯅꯥꯎꯅꯨꯄꯤꯒ ꯆꯠꯇꯣꯏꯃꯤꯗꯅ꯫ ꯑꯗꯣ ꯀꯔꯝꯕ ꯃꯇꯝ ꯆꯠꯇꯣꯏꯕ? ꯃꯥꯔꯆꯇ꯫ ꯃꯥꯔꯆꯀꯤ ꯇꯥꯡ 7ꯀꯤ ꯇꯤꯀꯦꯠꯅꯤ꯫ ꯀꯗꯥꯏ ꯁꯤꯖꯗꯩ ꯆꯠꯇꯣꯏꯔꯣ, ꯅꯪ ꯀꯥꯏ ꯆꯠꯇꯣꯏꯃꯣ? ꯑꯩꯈꯣꯏ ꯀꯩꯅꯣꯗꯩ ꯇꯣꯡꯉꯅꯤ꯫ ꯕꯗꯔꯄꯨꯔꯗꯒꯤ꯫ ꯑꯣ꯫ ꯃꯣꯏꯅ ꯁꯤꯜꯆꯔꯗꯩ ꯇꯣꯡꯉꯛꯀꯅꯤ꯫ ꯑꯣ, ꯐꯔꯦ, ꯐꯔꯦ꯫ ꯐꯖ ꯐꯖꯕ ꯚꯤꯗꯤꯑꯣ ꯈꯔ ꯅꯝꯃꯣ꯫ ꯐꯖ ꯐꯖꯕ ꯚꯤꯗꯤꯑꯣ ꯅꯝꯃꯨ꯫ ꯗꯥꯔꯖꯤꯂꯤꯡ ꯀꯥꯏꯗ ꯅꯨꯡꯉꯥꯏꯕ ꯃꯐꯝꯅꯤ, ꯐꯖꯕ ꯃꯐꯝꯅꯦꯕ꯫ ꯑꯩꯒꯤ ꯁꯤꯡꯖꯨꯁꯤꯅꯤ ꯍꯥꯎꯗꯣꯏꯁꯦ꯫ ꯁꯤ ꯄꯦꯔꯦ ꯁꯤꯡꯖꯨ ꯍꯥꯎꯗꯣꯏꯅꯤ꯫ ꯀꯨꯞꯍꯟꯕ ꯍꯥꯏꯔꯣ? ꯑꯩꯅ ꯑꯃꯨꯛ ꯀꯨꯞꯄ ꯁꯣꯏꯕ ꯍꯩꯕꯗꯨ꯫ ꯃꯥꯗꯤ ꯀꯨꯞꯄꯒ ꯍꯩꯅꯗꯕꯅꯤ ꯅꯠꯇ꯭ꯔꯣ? ꯃꯥ ꯒꯣꯔ ꯒꯣꯔ ꯁꯥꯏꯗꯣꯏꯅꯦ ꯃꯥꯏꯕ꯫ ꯀꯔꯝꯕ ꯃꯇꯝꯗ ꯀꯔꯤ ꯊꯣꯛꯄ ꯒ꯭ꯌꯥꯟ ꯃꯦꯟ ꯇꯥꯗꯦ꯫ ꯍꯛꯆꯥꯡ ꯂꯥꯛꯄ ꯅꯦꯇꯣꯟ ꯆꯥꯛ ꯆꯥꯎ ꯍꯥꯏꯅ ꯇꯧꯔꯤꯁꯤꯅꯤ꯫ ꯆꯥꯛ ꯆꯥꯗ꯭ꯔꯗꯤ ꯁꯥꯎꯗꯣꯔꯦ ꯍꯥꯏ꯫ ꯑꯗꯨ ꯆꯥꯗ ꯌꯥꯗ꯭ꯔꯦ ꯍꯧꯖꯤꯛ꯫ ꯇꯥꯏꯕꯪꯄꯥꯟꯗ ꯑꯩꯈꯣꯏꯒꯤ ꯙꯅꯥ ꯍꯥꯏꯕ ꯄꯣꯠꯁꯦ, ꯂꯛꯁꯃꯤꯁꯤꯅ ꯅꯣꯡꯃꯩꯗ ꯙꯅꯥꯁꯦ ꯇꯝꯃꯤꯅꯦꯕ꯫ ꯑꯁꯤ ꯉꯁꯤꯁꯦ ꯀꯗꯥꯏꯗ ꯆꯥꯛ ꯆꯥꯔꯨꯅꯤ, ꯀꯅꯥ ꯀꯔꯝꯕ ꯃꯐꯝꯗ ꯀꯩꯅꯣ ꯇꯧꯅꯤ ꯍꯥꯏꯁꯦ ꯀꯔꯤꯝ ꯍꯥꯏꯕ ꯉꯝꯄꯣꯟꯇꯦ꯫ ꯃꯥꯅꯤ, ꯃꯥꯅꯤ꯫ ꯃꯥꯏ ꯃꯌꯥ ꯇꯝꯕꯗꯣ꯫ ꯀꯔꯤꯝ ꯊꯥꯖꯗꯕ ꯃꯐꯝꯗꯁꯨꯅꯦ꯫ ꯅꯍꯥꯟ ꯑꯩꯅ ꯗ꯭ꯌꯨꯇꯤ ꯆꯠꯂꯒ ꯑꯩꯈꯣꯏꯒꯤ ꯀꯩꯅꯣꯅꯤ, ꯁ꯭ꯇꯥꯐꯅꯦꯕ꯫ ꯃꯆꯥꯅꯨꯄꯤ ꯂꯨꯍꯣꯡꯕꯩꯁꯨ ꯑꯝꯇꯪ ꯍꯟꯖꯤꯜꯂꯝꯁꯤ ꯍꯥꯏꯅ ꯑꯉꯥꯡ ꯑꯃꯈꯛ ꯗꯦꯠ ꯑꯣꯏꯌꯦꯕ꯫ ꯑꯗꯨꯒꯤ ꯏꯟꯚꯦꯁꯇꯤꯒꯦꯁꯟ ꯇꯧ ꯆꯠꯄꯗꯨꯒꯅꯦ, ꯆꯥꯛꯁꯤꯗꯤ ꯂꯥꯝꯕꯅ ꯂꯣꯏꯔꯕ꯫ ꯃꯣꯏꯗꯤ ꯃꯤ ꯃꯌꯥꯝ ꯂꯨꯍꯣꯡꯕꯒꯤꯅ ꯑꯗꯨꯝ ꯗꯦꯂꯤ ꯄꯥꯔꯇꯤ ꯑꯣꯏ ꯂꯩꯔꯕ꯫ ꯑꯗꯨꯗ ꯍꯋꯥꯏ ꯊꯣꯡꯕꯗꯨꯒ ꯁꯕꯖꯤ ꯕꯖꯥꯔ ꯇꯧꯕꯗ ꯆꯥꯛ ꯆꯥꯅꯤꯡꯕꯒꯤꯅ ꯑꯗꯨꯝ ꯇꯦꯕꯜꯁꯦ ꯏꯁꯥꯅ ꯆꯤꯡꯁꯤꯜꯂꯒꯅꯦ, ꯇꯦꯕꯜꯁꯦ ꯑꯗꯨꯝ ꯐꯝꯃꯦꯕ ꯑꯩꯒ ꯑꯩꯈꯣꯏ ꯃꯦꯗꯥꯝꯁꯤꯒꯅꯦ, ꯈꯪꯕ꯭ꯔꯥ? ꯑꯩꯉꯣꯟꯗ ꯂꯥꯝꯕ ꯃꯇꯝ ꯆꯥꯕꯅꯤ ꯀꯌꯥꯝ ꯍꯥꯎꯔꯝꯃꯅꯤ꯫ ꯑꯗꯨꯅꯦ ꯍꯥꯏꯕ ꯑꯩꯅ ꯍꯥꯏꯕ, ꯌꯦꯡꯉꯨ ꯆꯥꯛꯁꯤꯕꯨ ꯌꯨꯝꯗ ꯆꯥꯛ ꯊꯣꯡ ꯈꯣꯠ ꯊꯝꯃꯝꯃꯤꯃꯦ, ꯁꯤꯕꯨ ꯀꯗꯥꯏꯗ ꯂꯥꯛꯑ ꯆꯥꯔꯤꯅꯣ ꯍꯥꯏꯅ ꯅꯣꯛꯄꯁꯤ ꯂꯣꯏꯔꯦ꯫ ꯗꯤꯟꯗꯨꯒꯤ ꯇꯥꯕꯗꯣ꯫ ꯃꯥꯏ ꯃꯥꯏ ꯗꯤꯟꯗꯨꯒꯤ ꯇꯥꯕꯗꯣ꯫ ꯃꯌꯥꯝ ꯍꯤꯟꯖꯥꯡ ꯊꯣꯡꯕ ꯂꯣꯏꯔꯦꯁꯦ꯫ ꯃꯅꯝꯁꯤꯗꯤ ꯂꯣꯏꯔꯦ, ꯃꯣꯕꯥꯏꯜꯗꯗꯤ ꯇꯥ ꯐꯪꯉꯔꯣꯏ ꯃꯅꯝꯁꯦ꯫ ꯑꯩꯈꯣꯏꯅꯗꯤ ꯇꯥ ꯐꯪꯉꯦ ꯃꯅꯝꯁꯦ꯫ ꯈꯨꯅꯨꯡꯁꯤ ꯑꯃꯅꯤ꯫ ꯆꯥꯔꯝꯗꯥꯏꯗ ꯃꯦꯠꯀꯅꯦꯕꯀꯣ꯫ ꯎꯇꯨ ꯉꯥ ꯃꯣꯔꯣꯛ ꯃꯦꯠꯅ ꯊꯝꯃꯦ ꯁꯤꯒ꯫ ꯐꯗꯤꯒꯣꯝ ꯈꯔ, ꯑꯗꯩꯗꯤ ꯕꯟꯙꯥ ꯀꯣꯕꯤ ꯈꯔ, ꯑꯗꯩ ꯌꯣꯡꯆꯥꯛ ꯈꯛꯇꯪ꯫ ꯁꯤ ꯃꯦꯠꯁꯤꯟꯒꯅꯤ ꯉꯥꯏꯍꯥꯛ ꯃꯇꯨꯡꯗ꯫ ꯑꯗꯣ ꯑꯩꯅ ꯑꯗꯨ ꯁꯤꯒꯤ ꯃꯣꯇꯣꯔꯁꯦ ꯑꯗꯨ ꯍꯋꯥꯏ ꯃꯔꯨ ꯉꯧꯕꯁꯦ ꯆꯥꯔꯤꯕ꯫ ꯀꯩ ꯄꯨꯔꯛꯏꯕꯅꯣ? ꯁꯤ ꯅꯦꯇꯣꯟꯅꯅꯦ꯫ ꯁꯤ ꯌꯣꯡꯆꯥꯛ ꯂꯧꯔꯝꯃꯤꯕꯁꯦ, ꯌꯣꯡꯆꯥꯛ꯫ ꯍꯥꯎꯗꯣꯔꯦ꯫ ꯁꯤꯒ ꯂꯥꯛꯑꯒ ꯌꯣꯡꯆꯥꯛꯀ ꯇꯧ ꯂꯩꯔꯝꯃꯦ ꯃꯣꯏꯁꯤꯒ꯫ ꯑꯩꯈꯣꯏꯅꯤ ꯊꯣꯛꯂꯛꯄꯗ ꯗꯥꯎ ꯌꯥ ꯃꯥꯜꯂꯦꯅꯦ꯫ ꯐꯝꯅ ꯆꯥꯔꯅꯤ꯫ ꯅꯦꯇꯣꯟ ꯉꯥ ꯍꯧꯖꯤꯛ ꯄꯨꯡ ꯀꯌꯥ? 8 ꯇꯥꯔꯛꯇꯣꯔꯦ꯫ ꯃꯄꯥꯟꯅ ꯀꯌꯥꯝ ꯃꯝꯈ꯭ꯔꯃꯦ ꯌꯦꯡꯉꯨ꯫ ꯄꯨꯡꯃꯝ ꯃꯝꯃꯤ ꯇꯧꯏ꯫ ꯕꯥꯕꯨ ꯆꯥꯁꯦ ꯍꯥꯏꯕ꯫ ꯁꯤꯗ ꯍꯤꯟꯖꯥꯡ ꯂꯩꯔꯦ꯫ ꯑꯗꯨ ꯀꯩꯅꯣ? ꯁꯤꯗꯅ ꯈꯥꯖꯤꯡ ꯊꯣꯡꯕ ꯂꯩꯔꯦ꯫ ꯁꯤꯗꯅ ꯆꯥꯛ ꯂꯩꯔꯦ꯫ ꯌꯣꯡꯆꯥꯛ꯫ ꯁꯤꯡꯖꯨ ꯄꯨꯔꯛꯇ꯭ꯔ ꯃꯥꯜꯂꯦꯅꯦ꯫ ꯀꯩꯅꯣ ꯇꯣꯜꯂꯤꯁꯦ? ꯑꯩ ꯁꯤꯡꯖꯨ꯫ ꯉꯁꯤꯅꯦ꯫ ꯑꯩ ꯅꯥꯛꯇ ꯀꯦꯃꯦꯔꯥꯗ ꯁꯠ ꯂꯥꯎꯅ ꯑꯝꯇ ꯄꯨꯁꯜꯂꯛꯑꯣꯁꯦ꯫ ꯇꯣꯜꯂꯤ ꯈꯨꯇꯣꯜꯁꯦ꯫ ꯈꯨꯠꯁꯤꯅ ꯑꯝꯇꯪ ꯇꯣꯈꯥꯏꯔꯒꯦ ꯉꯁꯤꯗꯤ꯫ ꯁꯣꯝꯗ ꯅꯦꯇꯣꯟ ꯑꯃ ꯆꯥꯛ ꯊꯤꯔꯦ ꯅꯠꯇ꯭ꯔꯥ? ꯑꯟꯇꯤ ꯗꯥꯝꯅ ꯀꯩꯗꯧꯔꯤꯕ? ꯅꯪꯒꯤ ꯈꯨꯇꯣꯠꯁꯦ ꯍꯥꯎꯒꯗ꯭ꯔꯣ? ꯍꯥꯎꯗꯣꯏꯅꯤ꯫ ꯆꯥꯔꯒ ꯑꯏꯪꯕ ꯃꯇꯝꯅꯤꯅ꯫ ꯑꯩꯈꯣꯏ ꯅꯦꯇꯣꯟꯁꯨ ꯈꯔ ꯈꯔ ꯇꯧꯗꯅ ꯅꯪꯒꯤ ꯄꯥꯔꯠꯅꯔ ꯑꯣꯏꯔꯦꯅꯦ, ꯍꯥ? ꯚꯤꯗꯤꯑꯣ ꯄꯨꯝꯅꯃꯛꯀ ꯌꯥꯎꯔꯛꯅ ꯄꯥꯔꯠꯅꯔ ꯑꯣꯏꯈꯠꯂꯦ꯫ ꯁꯤꯗ ꯌꯥꯎꯕ ꯌꯥꯗꯦꯕ, ꯅꯣꯡꯃ ꯃꯨꯛꯕꯥꯡ ꯇꯧꯔꯝꯗꯣꯏꯃꯤꯅ꯫ ꯆꯦ꯫ ꯋꯥꯎ꯫ ꯈꯨꯇꯣꯠꯁꯦ ꯍꯥꯎꯗꯤ ꯍꯥꯎꯗꯧ ꯃꯥꯜꯂꯤ꯫ ꯈꯨꯠ ꯈꯨꯠꯀꯤ ꯃꯈꯥ ꯄꯣꯜꯂꯤ ꯅꯠꯇ꯭ꯔꯒ ꯌꯣꯡꯆꯥꯛ ꯌꯣꯡꯆꯥꯛꯀꯤ ꯃꯈꯥ ꯄꯣꯜꯂꯤꯔ ꯃꯍꯥꯎꯁꯦ? ꯏꯃꯥ, ꯏꯃꯥ, ꯀꯩꯅꯣꯅ ꯂꯣꯏꯔꯝꯃꯦ, ꯁꯤꯅ ꯂꯣꯏꯔꯝꯃꯦ꯫ ꯑꯣꯟꯊꯣꯛꯄꯅꯤꯗ꯫ ꯑꯉꯥꯡ ꯑꯅꯤꯗꯤ ꯀꯥꯏ ꯅꯦꯇꯣꯟꯁꯦ ꯏꯟꯖꯥꯡ ꯌꯦꯜꯂꯤ꯫ ꯁꯤꯒꯅ ꯌꯣꯡꯆꯥꯛ ꯕꯣꯝ, ꯕꯣꯝ, ꯕꯣꯝ ꯊꯣꯔꯝꯃꯦ ꯁꯤꯒ꯫ ꯑꯩꯈꯣꯏ ꯅꯨꯄꯥ ꯑꯅꯤꯒꯤ ꯏꯟꯖꯥꯡꯗꯣ ꯊꯝꯕꯤꯈ꯭ꯔꯣ꯫ ꯘꯤ ꯃꯣꯔꯣꯛꯀ, ꯎꯇꯨꯡꯉꯥ ꯃꯣꯔꯣꯛ, ꯑꯗꯩꯗꯤ ꯀꯩꯅꯣ, ꯐꯗꯤꯒꯣꯝ꯫ ꯑꯁꯤ ꯂꯣꯏ ꯃꯆꯤꯟ ꯍꯥꯞꯄꯗ꯭ꯔꯣ? ꯍꯥꯞꯄꯦ꯫ ꯍꯥꯞꯄꯗꯤ ꯊꯝꯈ꯭ꯔꯁꯤ꯫ ꯉꯥ ꯑꯆꯧꯕꯁꯤꯗꯅꯦ, ꯇꯦꯡꯀꯣꯠꯇ ꯈꯥꯏꯗꯣꯛꯑꯦ꯫ ꯁꯤꯗꯤ ꯑꯗꯨꯝ ꯑꯩꯈꯣꯏ ꯑꯗꯨꯝ ꯂꯧꯔ ꯆꯥꯔꯦ, ꯐꯥꯒꯤ ꯇꯧꯕꯗꯨꯗꯤ꯫ ꯁꯦ, ꯆꯥꯛꯈꯨꯝ ꯑꯃ ꯑꯩꯈꯣꯏ ꯃꯤ ꯃꯔꯤ ꯆꯥꯗꯣꯏꯅꯤ꯫ ꯃꯤ ꯃꯔꯤꯅꯤ꯫ ꯁꯤ ꯑꯁꯥꯕꯗꯣ꯫ ꯅꯦꯇꯣꯟꯒ, ꯑꯟꯇꯤꯒ, ꯅꯤꯇꯥꯒ, ꯑꯩꯒ꯫ ꯁꯤ ꯆꯥꯛꯈꯨꯝ ꯂꯨꯍꯧꯒꯦ꯫ ꯅꯦꯇꯣꯟ ꯂꯨꯞꯇ꯭ꯔꯤꯉꯩꯗ꯫ ꯃꯌꯥꯝꯁꯦ ꯑꯍꯥꯟꯕꯩ ꯆꯥꯛꯈꯨꯝ꯫ ꯍꯥꯎꯔꯦ, ꯃꯩ ꯍꯧꯔꯦ꯫ ꯀꯔꯤꯝ ꯌꯥꯎꯔꯛꯇꯦ꯫ ꯁꯤꯡꯖꯨ꯫ ꯅꯣꯏ ꯆꯥꯗ ꯗꯣꯟꯅ ꯈꯔ ꯍꯥꯞꯄꯤꯌꯨ, ꯃꯥ ꯄꯥꯝꯖꯕꯅꯤ ꯃꯣꯏ ꯌꯨꯝꯒꯤ ꯁꯦꯝꯕ꯫ ꯌꯥꯔꯦ, ꯅꯦꯇꯣꯟ ꯌꯥꯔꯦ꯫ ꯐꯣꯡ ꯐꯣꯡ ꯁꯥꯅ ꯆꯥꯏꯗꯣꯏꯔꯕ? ꯆꯥꯏꯕꯣ꯫ ꯑꯝꯇ ꯍꯨꯛꯑꯒꯦꯕꯣ꯫ ꯆꯥꯛꯁꯦ ꯑꯣ꯫ ꯐꯣꯡ ꯐꯣꯡ ꯁꯥꯅ ꯆꯥꯏꯗꯣꯏꯔꯕ? ꯍꯥꯎꯋꯦ꯫ ꯆꯥꯛꯇꯣ ꯈꯤꯇꯪ ꯍꯥꯞꯄꯣ ꯑꯩꯒꯤ꯫ ꯉꯥ ꯊꯣꯡꯕꯗꯣ ꯍꯥꯎꯕ꯭ꯔꯥ? ꯈꯨꯍꯥꯎ ꯑꯃ꯫ ꯌꯣꯡꯆꯥꯛ꯫ ꯌꯣꯡꯆꯥꯛ ꯃꯔꯨꯝ ꯀꯌꯥꯝ ꯆꯪꯈ꯭ꯔꯕ ꯌꯦꯡꯉꯣ꯫ ꯍꯥꯎꯔꯤꯕ ꯅꯪꯕꯨ? ꯈꯨꯍꯥꯎ ꯑꯃ꯫ ꯁꯤ ꯈꯖꯤꯡ ꯊꯣꯡꯕꯁꯦ꯫ ꯃꯌꯥꯝꯅ ꯆꯪꯈꯤꯗꯣꯔꯦ, ꯁꯖꯤꯛ ꯆꯥ ꯂꯣꯏꯁꯤꯟꯗꯣꯔꯦ꯫ ꯈꯖꯤꯡ ꯊꯣꯡꯕ꯫ ꯑꯩꯈꯣꯏ ꯏꯃꯥꯏ ꯆꯥꯛꯈꯨꯝꯗꯅꯤꯅꯅꯦ꯫ ꯄꯤꯛꯄꯅꯦꯕ ꯌꯥꯝꯅ꯫ ꯆꯞ ꯆꯥꯔꯝ꯫ ꯀꯣꯟꯅ ꯃꯧꯒ ꯂꯥꯛꯑꯒ ꯑꯆꯧꯕ ꯇꯧꯔ ꯂꯣꯏꯔꯦ꯫ ꯃꯧꯅ ꯑꯗꯨꯝ ꯄꯨꯖꯔꯛꯑꯅꯤ꯫ ꯑꯇꯩ ꯀꯔꯝ ꯍꯥꯏꯅ ꯆꯥꯁꯤꯒꯦ? ꯉꯥ ꯊꯣꯡꯕ ꯑꯆꯧꯕꯗꯣ ꯆꯥꯎ꯫ ꯀꯔꯦꯟ ꯆꯠꯈ꯭ꯔꯦ꯫ ꯀꯔꯦꯟ ꯆꯠꯈꯤꯕꯅꯤ, ꯀꯩ ꯇꯧꯔꯣ? ꯏꯟꯚꯔꯇꯔ ꯂꯩꯅ꯫ ꯉꯥ ꯊꯣꯡꯕ ꯈꯨꯍꯥꯎ ꯑꯃꯅꯤ꯫ ꯅꯦꯇꯣꯟꯗꯤ ꯀꯩ ꯉꯥꯅꯦ ꯍꯥꯏꯕ? ꯕꯥꯎ, ꯕꯥꯎ꯫ ꯄꯨꯈ꯭ꯔꯤꯗꯒꯤꯅꯦ, ꯐꯥꯕ ꯕꯥꯎꯅꯦꯕ꯫ ꯑꯣ꯫ ꯉꯁꯥꯏ ꯑꯩꯈꯣꯏ ꯑꯉꯥꯡ ꯑꯃꯅ, ꯅꯨꯄꯥ ꯑꯇꯣꯝꯕꯗꯨꯒꯅꯦ, ꯑꯗꯩ ꯑꯉꯥꯡ ꯑꯃꯅ ꯐꯥꯔꯤꯕ꯫ ꯑꯗꯨ ꯅꯪ ꯆꯥꯏꯌꯦ꯫ ꯆꯥꯔꯣ, ꯆꯥꯔꯣ꯫ ꯍꯥꯎꯕꯅꯦ꯫ ꯑꯩꯈꯣꯏ ꯅꯦꯇꯣꯟꯒꯤ ꯆꯥꯛꯈꯨꯝꯗꯤ ꯐꯖꯩꯅꯦ ꯃꯁꯤꯁꯨ꯫ ꯃꯃꯥꯒ ꯃꯥꯟꯅꯕꯅꯦ ꯃꯥ꯫ ꯅꯦꯇꯣꯟ ꯃꯁꯥꯅ ꯊꯣꯡꯕꯅꯤ, ꯏꯁꯥꯅ ꯊꯣꯡꯕꯅ ꯍꯥꯎꯕ꯭ꯔꯥ ꯍꯥꯎꯇꯕ꯭ꯔꯥ ꯑꯝꯇ ꯍꯥꯏꯔꯣ꯫ ꯏꯁꯥꯅ ꯊꯣꯡꯕ, ꯏꯁꯥꯅ ꯊꯣꯡꯕꯁꯨ ꯅꯠꯇꯦ꯫ ꯍꯥꯎꯕꯗꯨꯗꯤ ꯍꯥꯎꯏꯅ, ꯍꯥꯎꯇꯕꯗꯤ ꯍꯥꯎꯇꯦ꯫ ꯏꯁꯥꯅ ꯊꯣꯡꯕ ꯑꯣꯏꯔꯁꯨ ꯊꯣꯡꯗꯕ ꯑꯣꯏꯔꯁꯨ꯫ ꯑꯗꯨꯁꯨ ꯑꯩꯈꯣꯏ ꯅꯤꯇꯥꯒꯤ ꯅꯤꯌꯣꯝ ꯑꯃ ꯂꯩꯌꯦꯕ, ꯃꯥ ꯏꯁꯥꯅ ꯊꯥꯒꯠꯇ꯭ꯔꯗꯤ ꯀꯥꯆꯤꯟ ꯀꯨꯅꯥ ꯀꯥꯆꯤꯟ ꯌꯧꯗꯦ ꯍꯥꯏ꯫ ꯁꯣꯝꯒꯤꯗꯤ ꯍꯥꯎꯕꯅꯤꯅ꯫ ꯌꯣꯡꯆꯥꯛꯇꯣ ꯑꯃꯇꯪꯁꯨ ꯍꯥꯞꯄꯛꯑꯣ ꯅꯪ ꯁꯤꯒ꯫ ꯑꯃꯇꯪ ꯁꯥꯏꯒꯦ꯫ ꯑꯣ꯫ ꯆꯥꯛꯈꯨꯝ ꯉꯥꯛꯇ ꯆꯥꯔ ꯆꯠꯂꯒꯦ, ꯀꯥꯟꯅꯗꯦ꯫ ꯃꯣꯔꯣꯛꯇꯣ ꯈꯤꯇꯪ ꯁꯥꯕ ꯋꯥꯠꯂꯦ, ꯀꯩꯅꯣ ꯍꯥꯏꯗꯤ ꯅꯣꯏ ꯆꯥꯕꯗꯣ ꯈꯤꯇꯪ ꯁꯥꯍꯟꯗꯕ꯫ ꯍꯥꯎꯔꯦ꯫ ꯍꯥꯎꯔꯦ꯫ ꯅꯪꯗꯤ ꯈꯖꯤꯡ ꯊꯣꯡꯕ, ꯈꯖꯤꯡ ꯊꯣꯡꯕꯗꯣ ꯍꯥꯎꯕ꯭ꯔꯥ? ꯍꯥꯎꯋꯦ꯫ ꯌꯥꯔꯦ, ꯇꯣꯟꯒ ꯆꯥꯎ꯫ ꯌꯥꯔꯦ꯫ ꯌꯥꯔꯦ꯫ ꯃꯌꯥꯝ ꯑꯩꯈꯣꯏ ꯆꯥꯔꯤꯌꯦ꯫ ꯀꯦꯃꯦꯔꯥ ꯅꯝꯅꯕꯩꯗꯗꯤ ꯆꯥꯕ ꯌꯥꯔꯣꯏ꯫ ꯑꯩꯈꯣꯏ ꯃꯌꯥꯝ ꯆꯥꯔꯤꯌꯦ꯫ ꯃꯤꯟ ꯐꯪꯉꯁꯤꯗꯤ꯫ ꯑꯗꯨ ꯌꯣꯡꯆꯥꯛ ꯃꯔꯨꯗꯣ ꯉꯥꯛꯇ ꯂꯧꯔ ꯆꯤꯎꯅ꯫ ꯌꯣꯡꯆꯥꯛ ꯈꯔ ꯑꯗꯨꯝ ꯆꯥꯎꯋꯦ꯫ ꯆꯥꯎꯋꯦ ꯃꯔꯨ꯫ ꯑꯉꯥꯡ ꯑꯅꯤ ꯊꯝꯕꯤꯔꯝꯃꯕꯣ? ꯌꯥꯔꯦ꯫ ꯌꯥꯔꯦ꯫ ꯑꯗꯨꯃꯥꯏꯅ ꯇꯧ꯫ ꯌꯥꯔꯣ? ꯑꯗꯨꯅ ꯈꯖꯤꯡ ꯊꯣꯡꯕ, ꯁꯤꯅ ꯕꯥꯎ ꯊꯣꯡꯕ꯫ ꯑꯣ, ꯑꯁꯤ ꯕꯥꯎ ꯊꯣꯡ꯫ ꯕꯥꯎ ꯊꯣꯡꯕ ꯌꯥꯝ ꯃꯇꯝꯅꯤ꯫ ꯑꯗꯨ ꯇꯦꯡꯀꯣꯠ ꯍꯥꯟꯅ ꯍꯩꯔꯣ꯫ ꯅꯉꯣꯟꯗ ꯌꯥꯎꯗꯦ꯫ ꯈꯖꯤꯡ ꯊꯣꯡꯕꯁꯦ ꯍꯥꯟꯅ, ꯕꯥꯎ ꯊꯣꯡꯕꯁꯦ, ꯁꯤ ꯕꯥꯎ ꯊꯣꯡꯕ꯫ ꯑꯁꯦ ꯄꯤꯁ ꯌꯥꯝ ꯂꯧꯋꯦ ꯑꯁꯦ꯫ ꯐꯖꯕ ꯄꯤꯁ ꯑꯃ ꯍꯥꯞꯄꯤꯔꯝꯃꯦ ꯑꯗꯨꯅ꯫ ꯂꯣꯏꯔꯕ? ꯁꯤ ꯈꯖꯤꯡ ꯊꯣꯡꯕꯅꯤꯀꯣ꯫ ꯈꯖꯤꯡ ꯊꯣꯡꯕꯁꯤꯁꯨ ꯍꯥꯎꯗꯣꯏꯅꯤ꯫ ꯆꯥꯕꯗꯤ ꯁꯤ ꯍꯥꯟꯅ ꯆꯥꯒꯦ꯫ ꯆꯥꯎ, ꯆꯥꯎ꯫ ꯃꯤꯠ ꯅꯥꯍꯜꯂꯣ ꯍꯥꯏꯗꯣ꯫ ꯑꯇꯟꯕ ꯑꯅꯥꯕ ꯂꯣꯏ ꯄꯨꯡꯄꯥꯏ ꯄꯥꯏ꯫ ꯈꯖꯤꯡ ꯊꯣꯡꯕꯁꯤꯁꯨ ꯍꯥꯎꯋꯤ꯫ ꯀꯅꯥ ꯌꯦꯜꯂꯝꯃꯤꯅꯣ? ꯑꯩꯅ꯫ ꯎꯍꯧꯗ꯭ꯔꯕ? ꯂꯩꯌꯦ꯫ ꯍꯥ? ꯂꯩꯌꯦꯕ꯫ ꯑꯥ ꯃꯊꯛꯇ ꯂꯩ꯫ ꯃꯌꯥ ꯅꯥꯔꯤꯉꯩ ꯆꯥꯍꯧꯔꯤꯅꯤ꯫ ꯆꯥꯎ, ꯆꯥꯎ꯫ ꯃꯌꯥ ꯅꯥꯔꯗꯤ ꯆꯥ ꯐꯪꯉꯔꯣꯏ ꯌꯣꯡꯆꯥꯛ ꯁꯤꯡꯖꯨꯒ꯫ ꯍꯅꯨꯕꯤ ꯑꯣꯏꯗ꯭ꯔꯤꯉꯩ ꯆꯥꯍꯧꯔꯣ ꯆꯥꯅꯤꯡꯕ꯫ ꯅꯠꯇꯦ, ꯃꯌꯥ ꯆꯤꯛꯂꯛꯄ ꯃꯇꯝꯗꯅꯦ꯫ ꯑꯣ, ꯑꯣ꯫ ꯃꯥ ꯆꯥꯗꯣꯏꯗꯣ ꯑꯇꯝꯅ ꯅꯪ ꯀꯦꯃꯦꯔꯥ ꯀꯥꯞꯇꯣꯏꯅ ꯆꯥꯎꯈꯤꯗꯦꯀꯣ꯫ ꯃꯥ ꯑꯣꯔꯤꯖꯤꯅꯦꯜꯗꯣ꯫ ꯑꯣꯔꯤꯖꯤꯅꯦꯜꯅꯦ꯫ ꯃꯣꯕꯥꯏꯜ ꯂꯩꯊꯣꯛꯄꯗꯒꯤ ꯅꯪꯒꯤ ꯆꯥꯛꯈꯨꯝꯗꯣ ꯑꯝꯇ ꯑꯆꯧꯕꯗꯣ, ꯑꯩꯈꯣꯏ ꯅꯦꯇꯣꯟ꯫ ꯃꯔꯤ ꯃꯇꯥꯁꯤꯡ ꯀꯥꯏꯅ ꯈꯤꯇꯪ ꯂꯣꯏ ꯈꯪꯅꯩꯅꯤ꯫ ꯌꯣꯡꯆꯥꯛꯁꯤ ꯍꯥꯎꯋꯦ꯫ ꯑꯣꯀꯦ꯫ ꯆꯥꯛ ꯇꯣꯠꯄꯗꯤ ꯐꯔꯝꯃꯤꯕ꯫ ꯀ꯭ꯔꯣꯛ ꯀ꯭ꯔꯥꯛ, ꯀ꯭ꯔꯣꯛ ꯀ꯭ꯔꯥꯛ ꯍꯥꯏꯅ꯫ ꯑꯗꯨ ꯃꯌꯥꯝ ꯆꯥꯏꯒꯦ꯫ ꯚꯤꯗꯤꯑꯣꯁꯦ ꯀꯥꯝꯃꯗꯤ ꯆꯥꯛ ꯆꯥꯕ ꯃꯍꯥꯎ ꯈꯪꯉꯔꯣꯏ꯫ ꯑꯗꯣ ꯉꯁꯤꯒꯤ ꯑꯣꯏꯅ ꯃꯇꯥꯡꯁꯤꯒ ꯊꯝꯃꯒꯦ ꯃꯌꯥꯝ꯫ ꯍꯧꯖꯤꯛ ꯄꯨꯡ 8:30 ꯔꯣꯝ ꯇꯥꯁꯜꯂꯛꯑꯦꯕꯀꯣ꯫ ꯊꯦꯡꯖꯜꯂꯦ꯫ ꯑꯗꯣ ꯏꯁꯤꯡ ꯂꯧꯕꯤꯕ꯭ꯔꯣ?